ꯈꯨꯔꯨꯝꯖꯔꯤ꯫ ISTV news ꯃꯤꯠꯌꯦꯡ ꯇꯥꯕꯤꯕ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯑꯍꯥꯟꯕꯗ ꯉꯁꯤꯒꯤ ꯃꯔꯨꯑꯣꯏꯕ ꯄꯥꯎ ꯂꯧꯕꯤꯁꯤ꯫ 14ꯁꯨꯕ The Great June Uprising and Unity Dayꯒꯤ ꯊꯧꯔꯝ ꯑꯃꯨꯀꯣ ꯑꯃꯗꯤ UCMꯅ ꯁꯤꯟꯗꯨꯅ ꯀꯩꯈꯨꯄꯥꯠꯇ ꯄꯥꯡꯊꯣꯛꯂꯤ꯫ ꯍꯧꯖꯤꯛ ꯄꯥꯎ ꯁꯟꯗꯣꯛꯅ ꯄꯤꯖꯔꯤ꯫ 2001ꯒꯤ ꯖꯨꯟꯒꯤ ꯇꯥꯡ 14ꯗ ꯊꯥꯏꯂꯦꯟꯒꯤ ꯀꯣꯅꯨꯡ ꯕꯦꯡꯀꯣꯛꯇ ꯚꯥꯔꯠ ꯁꯔꯀꯥꯔꯅ ꯁꯤꯖꯐꯥꯌꯔ ꯇꯧꯅꯗꯨꯅ ꯁꯥꯟꯇꯤꯒꯤ ꯋꯥꯔꯤ ꯁꯥꯟꯅꯔꯤꯕ NSCN-IMꯒ ꯁꯍꯤ ꯇꯧꯅꯕꯗ ꯁꯤꯖꯐꯥꯌꯔ ꯑꯁꯤ ꯑꯀꯛꯅꯕ ꯉꯝꯈꯩ ꯊꯝꯗꯕ ꯋꯤꯗꯥꯎꯠ ꯇꯦꯔꯤꯇꯣꯔꯤꯌꯦꯜ ꯂꯤꯃꯤꯠ ꯍꯥꯏꯕ ꯋꯥꯔꯣꯜ ꯌꯥꯎꯔꯛꯄꯗꯒꯤ 2001ꯒꯤ ꯖꯨꯟꯒꯤ ꯇꯥꯡ 18ꯗ ꯃꯤꯌꯥꯝꯅ ꯃꯅꯤꯄꯨꯔꯒꯤ ꯉꯝꯈꯩ ꯀꯥꯏꯕ ꯌꯥꯔꯣꯏ ꯍꯥꯏꯅ ꯅꯨꯃꯤꯠ ꯑꯗꯨꯗ ꯆꯪꯁꯤꯟꯈꯤꯕ ꯈꯣꯡꯖꯪ ꯑꯃꯗꯤ ꯃꯈꯥ ꯇꯥꯔꯛꯄ ꯈꯣꯡꯖꯪꯁꯤꯡꯗ ꯑꯊꯧꯕ ꯑꯊꯧꯕꯤ 18 ꯃꯅꯤꯄꯨꯔꯒꯤꯗꯃꯛ ꯊꯋꯥꯏ ꯀꯠꯈꯤ꯫ ꯅꯨꯃꯤꯠ ꯑꯗꯨꯕꯨ ꯅꯤꯡꯁꯤꯡꯗꯨꯅ ꯂꯦꯞꯇꯅ ꯆꯍꯤ ꯈꯨꯗꯤꯡꯒꯤ ꯄꯥꯡꯊꯣꯛꯇꯨꯅ ꯂꯥꯛꯄꯒꯨꯝ ꯉꯁꯤꯁꯨ UCM ꯑꯃꯗꯤ ꯑꯃꯨꯀꯣꯅ ꯁꯤꯟꯗꯨꯅ ꯑꯊꯧꯕ ꯑꯊꯧꯕꯤ 18ꯒꯤ ꯑꯔꯣꯏꯕ ꯌꯥꯇꯥꯐꯝ ꯑꯣꯏꯈꯤꯕ ꯀꯩꯈꯨꯄꯥꯠꯇ 14ꯁꯨꯕ The Great June Uprising and Unity Dayꯒꯤ ꯊꯧꯔꯝ ꯉꯁꯤ ꯑꯌꯨꯛ ꯑꯉꯟꯕꯗꯒꯤ ꯄꯥꯡꯊꯣꯛꯄ ꯍꯧꯈ꯭ꯔꯦ꯫ ꯂꯩꯈꯤꯗ꯭ꯔꯕ ꯃꯤꯑꯣꯏ 18ꯒꯤ ꯅꯤꯡꯁꯤꯡ ꯈꯨꯕꯝꯗ UCMꯒꯤ ꯄ꯭ꯔꯁꯤꯗꯦꯟꯠ ꯑꯦꯂꯥꯡꯕꯝ ꯖꯣꯟꯁꯟ, ꯑꯃꯨꯀꯣꯒꯤ ꯄ꯭ꯔꯁꯤꯗꯦꯟꯠ ꯋꯥꯏ ꯃꯅꯤ ꯈꯨꯃꯟꯅ ꯂꯨꯆꯤꯡꯗꯨꯅ ꯂꯝꯗꯝ ꯑꯁꯤꯗ ꯂꯩꯔꯤꯕ ꯇꯣꯉꯥꯟ ꯇꯣꯉꯥꯟꯕ ꯂꯨꯞꯁꯤꯡ, ꯂꯩꯈꯤꯗ꯭ꯔꯕꯁꯤꯡꯒꯤ ꯏꯃꯨꯡ ꯃꯅꯨꯡꯒꯤ ꯃꯤꯑꯣꯏꯁꯤꯡ ꯑꯃꯗꯤ ꯂꯝꯗꯝ ꯑꯁꯤꯗ ꯈꯨꯟꯗꯥꯃꯤꯟꯅꯔꯤꯕ ꯃꯤꯑꯣꯏ ꯀꯥꯡꯂꯨꯞ ꯀꯌꯥꯅ ꯂꯩꯁꯨ ꯀꯠꯇꯨꯅ ꯏꯀꯥꯏ ꯈꯨꯝꯅꯕ ꯎꯠꯈꯤ꯫ ꯊꯧꯔꯝ ꯑꯁꯤꯒ ꯃꯔꯤ ꯂꯩꯅꯅ The Great June Uprising and Unity Day Observation Committeeꯅ ꯁꯤꯟꯗꯨꯅ ꯀꯩꯈꯨꯄꯥꯠꯇ ꯃꯤꯌꯥꯝꯒꯤ ꯑꯣꯏꯕ ꯃꯤꯐꯝ ꯑꯃꯁꯨ ꯄꯥꯡꯊꯣꯛꯂꯤ꯫ ꯃꯤꯐꯝ ꯑꯁꯤꯗ ꯇꯣꯉꯥꯟ ꯇꯣꯉꯥꯟꯕ ꯂꯨꯞ ꯀꯌꯥꯒꯤ ꯂꯨꯆꯤꯡꯕꯁꯤꯡꯅ ꯁꯔꯨꯛ ꯌꯥꯔꯤ꯫ ꯀꯃꯤꯇꯤꯒꯤ ꯃꯥꯏꯀꯩꯗ ꯑꯩꯈꯣꯏꯅ ꯍꯧꯖꯤꯛ ꯄꯨꯡ 7 ꯇꯥꯕ ꯃꯇꯝꯗ ꯁꯤꯕꯨ ꯁꯔꯨꯛ ꯌꯥꯕꯤꯅꯕ꯫ ꯂꯝꯂꯣꯡꯒꯩꯒꯤ ꯂꯥꯡꯒꯣꯜ ꯔꯤꯖꯥꯔꯚ ꯐꯣꯔꯦꯁꯠꯀꯤ ꯖꯒꯥꯗ ꯍꯧꯖꯤꯛ TB and leprosy treatment ꯁꯦꯟꯇꯔꯒꯤ ꯁꯔꯀꯥꯔꯅ ꯄꯤꯈꯤꯕ ꯂꯝꯗꯒꯤ ꯑꯍꯦꯟꯕꯗ ꯂꯧꯁꯤꯟꯗꯨꯅ ꯃꯤꯑꯣꯏ ꯈꯔꯅ ꯌꯨꯝ 100ꯒꯤ ꯃꯊꯛꯇ ꯁꯥꯒꯠꯂꯛꯂꯤꯕ ꯑꯁꯤ ꯅꯦꯁꯅꯦꯜ ꯒ꯭ꯔꯤꯟ ꯇ꯭ꯔꯤꯕ꯭ꯌꯨꯅꯦꯜ ꯒꯚꯔꯟꯃꯦꯟꯠꯀꯤ ꯀꯣꯔꯠꯀꯤ ꯑꯣꯔꯗꯔ ꯃꯈꯥꯗ ꯍꯩꯉꯥꯡꯒꯤ SDCꯅ ꯂꯨꯆꯤꯡꯕ ꯀꯥꯡꯕꯨꯅ ꯊꯨꯒꯥꯏꯈ꯭ꯔꯦ꯫ ꯁꯦꯟꯇꯔ ꯑꯁꯤ ꯁꯥꯅꯕ ꯂꯝ ꯍꯦꯛꯇꯔ 0.956 ꯄꯤꯈꯤꯕꯗ ꯂꯝꯂꯣꯡꯒꯩꯒꯤ ꯃꯤꯌꯥꯝꯅ ꯑꯌꯥꯕ ꯂꯩꯈ꯭ꯔꯕꯒꯤ ꯃꯇꯨꯡꯗ ꯍꯟꯗꯛ ꯃꯅꯤꯄꯨꯔ ꯁꯔꯀꯥꯔꯒꯤ ꯂꯨꯆꯤꯡꯕ ꯑꯃꯒꯤ ꯃꯤꯑꯣꯏ ꯑꯃꯅ ꯂꯥꯡꯒꯣꯜ ꯔꯤꯖꯥꯔꯚ ꯐꯣꯔꯦꯁ ꯑꯣꯏꯅ ꯂꯩꯔꯤꯕ ꯃꯐꯝ ꯑꯁꯤꯗ ꯆꯤꯡ ꯇꯦꯝꯈꯥꯏꯗꯨꯅ ꯎ ꯋꯥ ꯌꯥꯟꯊꯠꯂꯕ ꯃꯇꯨꯡꯗ ꯌꯨꯝ 100ꯒꯤ ꯃꯊꯛꯇ ꯁꯥꯒꯠꯂꯛꯈꯤꯕꯅꯤ꯫ ꯅꯧꯅ ꯁꯥꯒꯠꯂꯛꯂꯤꯕ ꯑꯁꯤ ꯊꯤꯡꯅꯕꯒꯤꯗꯃꯛꯇ ꯂꯝꯂꯣꯡꯒꯩ ꯃꯤꯌꯥꯝꯅ ꯈꯣꯡꯖꯪ ꯆꯪꯁꯤꯟꯕꯒ ꯂꯣꯏꯅꯅ ꯅꯦꯁꯅꯦꯜ ꯒ꯭ꯔꯤꯟ ꯇ꯭ꯔꯤꯕ꯭ꯌꯨꯅꯦꯜ ꯀꯣꯔꯠꯇ ꯀꯦꯁ ꯑꯃ ꯐꯥꯏꯜ ꯇꯧꯈ꯭ꯔꯕ ꯃꯇꯨꯡꯗ ꯈꯣꯡꯊꯥꯡ ꯑꯁꯤ ꯂꯧꯈꯠꯂꯛꯈꯤꯕꯅꯤ꯫ ꯍꯩꯉꯥꯡꯒꯤ SDCꯅ ꯐꯣꯡꯗꯣꯔꯛꯄꯗ ꯀꯣꯔꯠꯀꯤ ꯑꯣꯔꯗꯔ ꯑꯃꯒꯤ ꯃꯇꯨꯡ ꯏꯟꯅ ꯊꯕꯛꯁꯤꯡ ꯑꯁꯤ ꯄꯥꯏꯈꯠꯄꯅꯤ꯫ ꯃꯐꯝ ꯑꯁꯤꯗ ꯌꯨꯝ 100ꯒꯤ ꯃꯊꯛꯇ ꯁꯥꯖꯤꯜꯂꯝꯂꯤꯕ ꯑꯁꯤ ꯑꯣꯊꯣꯔꯤꯇꯤꯗ ꯈꯪꯍꯜꯂꯝꯕ ꯂꯩꯇꯦ ꯍꯥꯏꯈꯤ꯫ ꯍꯧꯖꯤꯛ ꯍꯦꯟꯖꯤꯜꯂꯝꯃꯤꯁꯤꯅ 0.956 ꯍꯦꯛꯇꯔꯒꯤ ꯂꯝ ꯑꯗꯒꯤ ꯍꯦꯟꯇꯣꯛꯄ ꯖꯒꯥꯗ ꯁ꯭ꯇ꯭ꯔꯛꯆꯔꯁꯤꯡꯁꯦ ꯁꯥꯔꯝꯕ꯫ ꯑꯗꯨꯗꯨꯅ ꯑꯩꯈꯣꯏꯒꯤ ꯁꯤꯒꯤ ꯂꯝꯂꯣꯡꯒꯩꯒꯤ ꯅꯨꯄꯤ ꯃꯔꯨꯞ ꯃꯣꯏꯒꯤ ꯑꯣꯔꯒꯅꯥꯏꯖꯦꯁꯟ ꯑꯃꯅ ꯅꯦꯁꯅꯦꯜ ꯒ꯭ꯔꯤꯟ ꯇ꯭ꯔꯤꯕ꯭ꯌꯨꯅꯦꯜꯗ ꯄꯦꯇꯤꯁꯟ ꯐꯥꯏꯜ ꯇꯧꯔꯒ, ꯑꯗꯨꯒ ꯒ꯭ꯔꯤꯟ ꯇ꯭ꯔꯤꯕ꯭ꯌꯨꯅꯦꯜꯒꯤ ꯑꯣꯔꯗꯔꯒꯤ ꯃꯇꯨꯡ ꯏꯟꯅ ꯁꯤꯒꯤ ꯁ꯭ꯇ꯭ꯔꯛꯆꯔꯁꯤꯡꯁꯤ ꯊꯨꯒꯥꯏꯒꯗꯕ꯫ ꯂꯝꯂꯣꯡꯒꯩꯒꯤ ꯃꯩꯔꯥ ꯄꯥꯏꯕꯤ ꯑꯃꯅ ꯐꯣꯡꯗꯣꯔꯛꯄꯗ ꯁꯔꯀꯥꯔꯅ ꯂꯧꯈꯠꯂꯛꯂꯤꯕ ꯈꯣꯡꯊꯥꯡ ꯑꯁꯤ ꯊꯥꯒꯠꯂꯤ꯫ ꯃꯤꯌꯥꯝꯒꯤ ꯑꯣꯏꯕ ꯆꯥꯎꯈꯠ ꯊꯧꯔꯥꯡ ꯇꯧꯕꯤꯕꯗ ꯑꯀꯣꯏꯕꯒꯤ ꯐꯤꯕꯝ ꯀꯥꯏꯍꯜꯂꯣꯏꯗꯕꯅꯤ ꯍꯥꯏꯈꯤ꯫ ꯃꯁꯤ ꯀꯨꯏꯔꯦ, ꯊꯥ 2-3 ꯃꯃꯥꯡꯗꯒꯤꯅꯤ ꯁꯥꯒꯠꯄ ꯍꯧꯔꯛꯏꯁꯦ꯫ ꯃꯁꯤ ꯑꯩꯈꯣꯏꯒꯤ ꯀꯩꯅꯣꯅ, ꯂꯣꯀꯦꯜꯒꯤ ꯃꯅꯥꯛꯇ ꯂꯩꯕ ꯑꯩꯈꯣꯏꯒꯤ ꯃꯤꯑꯣꯏꯗꯤ ꯄꯟꯖꯔꯔꯣꯏ, ꯃꯍꯥꯛꯅ ꯃꯥꯒꯤ ꯊ꯭ꯔꯨꯗꯒꯤ ꯇꯧꯔꯒ 110 ꯍꯥꯎꯁꯍꯣꯜ ꯁꯥꯅꯕꯒꯤ ꯀꯩꯅꯣ, ꯁ꯭ꯇꯦꯠꯅ ꯄꯤꯕ 0.956 ꯍꯦꯛꯇꯔꯁꯦ ꯁꯤꯒꯤ ꯃꯇꯦꯡ ꯂꯧꯔꯀꯥꯟꯗ ꯃꯥꯅ ꯍꯤꯗꯟ ꯑꯦꯖꯦꯟꯗꯥ ꯑꯃ ꯑꯣꯏꯔꯒ 110 ꯍꯥꯎꯁꯍꯣꯜꯁꯦ ꯁꯥꯅꯅꯕ ꯑꯩꯈꯣꯏꯒꯤ ꯄ꯭ꯔꯖꯥꯒꯤ ꯏꯍꯨꯜ ꯑꯃꯗꯤ ꯑꯩꯈꯣꯏꯒꯤ ꯄ꯭ꯔꯖꯥꯒꯤ ꯈꯣꯜꯂꯥꯎ ꯇꯥꯕꯤꯔꯒ ꯃꯣꯏꯅ ꯗꯤꯃꯣꯂꯤꯁ ꯇꯧꯕꯤꯔꯛꯄ ꯍꯥꯏꯕꯁꯦ ꯑꯩꯈꯣꯏꯗꯤ ꯑꯁꯨꯛꯀꯤ ꯃꯇꯤꯛ concern department or government or higher authority ꯑꯩꯈꯣꯏ ꯃꯌꯥꯝꯗ ꯑꯩꯈꯣꯏ ꯌꯥꯝꯅ ꯚꯦꯔꯤ ꯊꯦꯡꯛꯐꯨꯜ, ꯌꯥꯝ ꯅꯨꯡꯉꯥꯏꯖꯔꯦ ꯌꯥꯝꯅ꯫ ꯎꯠꯇꯔ ꯄ꯭ꯔꯗꯦꯁꯀꯤ ꯀꯅꯥꯎ ꯗꯤꯁꯇ꯭ꯔꯤꯛꯇ ꯂꯩꯔꯤꯕ ꯏꯟꯗꯤꯌꯥꯒꯤ ꯑꯣꯏꯅ ꯑꯃꯠꯇ ꯉꯥꯏꯔꯕ Fragrance and Flavour Development Centre, FFDCꯒꯤ ꯑꯅꯤꯁꯨꯕ ꯑꯦꯛꯁꯇ꯭ꯔꯦꯛꯇꯤꯡ ꯁꯦꯟꯇꯔ ꯑꯃ ꯏꯝꯐꯥꯜꯗ ꯍꯥꯡꯅꯅꯕ ꯆꯠꯂꯤꯕ ꯊꯥ ꯑꯁꯤꯗ Ministry of Micro, Small and Medium Enterprises, MSMEꯒꯤ union minister ꯀꯜꯔꯥꯖ ꯃꯤꯁ꯭ꯔꯥ ꯏꯝꯐꯥꯜꯗ ꯂꯥꯛꯇꯨꯅ ꯎꯔꯦꯞ ꯎꯌꯨꯡ ꯇꯝꯒꯅꯤ ꯍꯥꯏꯅ ISTV ꯅ꯭ꯌꯨꯁꯀ ꯑꯈꯟꯅꯅ ꯎꯅꯕ ꯑꯃꯗ ꯀꯃꯔꯁ ꯑꯦꯟ ꯏꯟꯗꯁꯇ꯭ꯔꯤ ꯃꯤꯅꯤꯁꯇꯔ ꯒꯣꯕꯤꯟꯗꯥꯁ ꯀꯣꯟꯊꯧꯖꯝꯅ ꯐꯣꯡꯗꯣꯔꯛꯂꯤ꯫ ꯃꯤꯅꯤꯁꯇꯔꯅ ꯃꯈꯥ ꯇꯥꯅ ꯐꯣꯡꯗꯣꯔꯛꯄꯗ, ꯁꯦꯟꯇꯔ ꯑꯁꯤꯗ ꯍꯥꯟꯅꯗꯒꯤ ꯃꯔꯨꯑꯣꯏꯅ ꯑꯦꯔꯣꯃꯦꯇꯤꯛꯁ ꯑꯦꯟ ꯃꯦꯗꯤꯁꯤꯅꯦꯜ ꯍꯔꯕꯁꯤꯡ, ꯃꯔꯨꯑꯣꯏꯅ ꯆꯥꯔꯣꯠ ꯍꯥꯏꯅ ꯈꯪꯅꯕ ꯂꯦꯃꯟ ꯒ꯭ꯔꯥꯁ, ꯄꯆꯧꯂꯤ, ꯈꯥꯃꯦꯜꯇ꯭ꯂꯥ, ꯁꯨꯒꯔ ꯐ꯭ꯔꯤ ꯑꯣꯏꯕ ꯁ꯭ꯇꯦꯚꯤꯌꯥꯅꯆꯤꯡꯕ ꯄꯥꯝꯕꯤꯁꯤꯡ ꯄꯥꯛ ꯁꯟꯅ ꯊꯥꯒꯦ ꯍꯥꯏꯕ ꯂꯧꯃꯤ 3,500 ꯍꯦꯟꯅ ꯆꯣꯡꯊꯣꯔꯛꯂꯦ꯫ ꯃꯁꯤꯒꯤꯗꯃꯛ ꯀꯃꯔꯁ ꯑꯦꯟ ꯏꯟꯗꯁꯇ꯭ꯔꯤ ꯗꯤꯄꯥꯔꯠꯃꯦꯟꯠꯇ ꯀꯦꯇꯥꯂꯤꯁ ꯑꯦꯖꯦꯟꯠ ꯑꯃ ꯑꯣꯏꯅ ꯃꯇꯦꯡ ꯄꯥꯡꯒꯅꯤ꯫ ꯄꯥꯝꯕꯤꯁꯤꯡ ꯑꯁꯤꯕꯨ ꯊꯥꯒꯗꯧꯔꯤꯕꯁꯤꯡ ꯑꯃꯗꯤ ꯂꯩꯒꯗꯧꯔꯤꯕꯁꯤꯡꯒꯤ ꯃꯔꯛꯇ ꯃꯅꯤꯄꯨꯔꯒꯤ ꯆꯤꯐ ꯁꯦꯀ꯭ꯔꯦꯇꯔꯤꯅ ꯆꯦꯌꯔ ꯂꯧꯗꯨꯅ ꯁ꯭ꯄꯦꯁꯤꯑꯦꯜ ꯁ꯭ꯇꯦꯠ ꯂꯦꯚꯦꯜ ꯕꯦꯡꯛ ꯀꯃꯤꯇꯤꯒꯤ ꯃꯤꯐꯝ ꯑꯃꯁꯨ ꯐꯝꯗꯨꯅ ꯕꯦꯡꯛꯇꯒꯤ ꯁꯦꯜ ꯊꯥꯗꯗꯨꯅ ꯊꯕꯛ ꯄꯥꯏꯈꯠꯄꯗꯁꯨ ꯌꯥꯅꯕ ꯄꯨꯔꯛꯈ꯭ꯔꯦ꯫ ꯁꯦꯜ ꯊꯥꯗꯒꯗꯧꯔꯤꯕ ꯕꯦꯡꯛ ꯑꯃꯗꯤ ꯄꯣꯠꯊꯣꯛ ꯂꯩꯒꯗꯧꯔꯤꯕ ꯃꯄꯥꯟ ꯂꯝꯒꯤ ꯕꯥꯌꯔꯁꯤꯡ ꯑꯃꯗꯤ ꯄꯣꯠ ꯊꯥꯔꯤꯕ ꯂꯧꯃꯤꯁꯤꯡꯒꯤ ꯃꯔꯛꯇ ꯅꯥꯀꯜ ꯑꯍꯨꯝꯒꯤ ꯑꯣꯏꯕ ꯌꯥꯅꯆꯦ ꯑꯃ ꯏꯅꯒꯗꯕ ꯈꯛꯇ ꯉꯥꯏꯔꯤ ꯍꯥꯏꯅ ꯃꯤꯅꯤꯁꯇꯔꯅ ꯃꯈꯥ ꯇꯥꯅ ꯐꯣꯡꯗꯣꯔꯛꯈꯤ꯫ ꯇꯥꯡ 15 ꯍꯟꯗꯛꯀꯤ ꯖꯨꯟꯒꯤ ꯅꯤꯡꯊꯧꯀꯥꯕ ꯅꯨꯃꯤꯠꯁꯤ, ꯅꯍꯥꯟꯒꯤ ꯅꯤꯡꯊꯧꯀꯥꯕ ꯅꯨꯃꯤꯠꯁꯤꯗ Special State Level Bankers Committee meeting ꯑꯃ ꯆꯤꯐ ꯁꯦꯀ꯭ꯔꯦꯇꯔꯤꯅ ꯆꯤꯌꯥꯔꯃꯦꯟ ꯑꯣꯏꯔꯒ ꯇꯧꯕꯤꯈ꯭ꯔꯦ ꯑꯩꯈꯣꯏ ꯑꯣꯜ ꯁꯦꯀ꯭ꯔꯦꯇꯔꯤꯌꯦꯠꯁꯤꯗ꯫ ꯃꯁꯤꯗ ꯃꯅꯤꯄꯨꯔꯒꯤ ꯑꯣꯜ ꯂꯤꯗ ꯕꯦꯡꯛꯁꯤꯡꯁꯤ ꯄ꯭ꯔꯖꯦꯟꯠ ꯑꯣꯏꯌꯦ, ꯃꯈꯣꯏꯒꯤ ꯑꯣꯐꯤꯁꯥꯔ ꯄꯨꯝꯅꯃꯛꯁꯤꯡꯁꯦ꯫ ꯃꯈꯣꯏꯁꯨ ꯌꯥꯔꯦ ꯍꯧꯖꯤꯛꯇꯤ꯫ ꯀꯃꯥꯏꯅ ꯌꯥꯔꯦ ꯍꯥꯏꯔꯀꯥꯟꯗ, ꯑꯣꯜ ꯗ ꯀꯦꯁ ꯇ꯭ꯔꯥꯟꯁꯦꯛꯁꯟꯁꯤꯡꯁꯤ ꯊ꯭ꯔꯨ ꯕꯦꯡꯛ ꯑꯣꯏꯅ ꯆꯠꯍꯟꯕ꯫ ꯑꯗꯨ ꯑꯣꯏꯇꯥꯔꯒꯗꯤ ꯕꯦꯡꯛꯅ ꯃꯈꯣꯏꯗ ꯄꯩꯁꯥ ꯁꯤꯡꯉꯔꯣꯏ ꯍꯥꯏꯅ ꯑꯀꯤꯕꯗꯨ ꯂꯩꯔꯣꯏꯗꯧꯔꯤꯕ꯫ ꯑꯗꯨꯅ ꯍꯧꯖꯤꯛ ꯑꯩꯈꯣꯏꯅ ꯇ꯭ꯔꯤꯄꯥꯔꯇꯥꯏꯠ ꯑꯦꯒ꯭ꯔꯤꯃꯦꯟ ꯑꯃ ꯑꯩꯈꯣꯏ ꯇꯧꯗꯣꯔꯦ꯫ ꯀꯅꯥ ꯀꯅꯥ ꯇꯧꯒꯗꯧꯔꯦ ꯍꯥꯏꯔꯀꯥꯟꯗ, ꯐꯥꯔꯃꯔꯅꯦ, ꯕꯦꯡꯛꯅꯦ, ꯕꯥꯌꯔꯅꯦ꯫ ꯇ꯭ꯔꯤꯄꯥꯔꯇꯥꯏꯠ ꯑꯦꯒ꯭ꯔꯤꯃꯦꯟꯁꯦ ꯇꯧꯅꯕ ꯁꯤꯟꯕꯁꯤꯅ ꯀꯅꯥꯅ ꯑꯣꯏꯅꯤ ꯍꯥꯏꯔꯀꯥꯟꯗ, ꯀꯃꯔꯁ ꯑꯦꯟ ꯏꯟꯗꯁꯇ꯭ꯔꯤꯁ ꯗꯤꯄꯥꯔꯠꯃꯦꯟꯅ꯫ ꯆꯨꯔꯥꯆꯥꯟꯄꯨꯔ ꯗꯤꯁꯇ꯭ꯔꯤꯛꯀꯤ ꯃꯅꯨꯡ ꯆꯟꯕ ꯅ꯭ꯌꯨ ꯂꯝꯀꯥꯗ ꯏꯟꯗꯁꯇ꯭ꯔꯤꯌꯦꯜ ꯏꯁꯇꯦꯠ ꯑꯃꯁꯨ ꯂꯤꯡꯈꯠꯂꯒꯅꯤ꯫ ꯏꯟꯗꯁꯇ꯭ꯔꯤꯌꯦꯜ ꯏꯁꯇꯦꯠ ꯑꯁꯤꯗ ꯁꯤꯡ, ꯌꯥꯏꯉꯪ ꯑꯃꯗꯤ ꯑꯇꯣꯞꯄ ꯄꯣꯠꯂꯝꯁꯤꯡꯒꯤꯗꯃꯛꯇ ꯁ꯭ꯄꯥꯏꯁꯦꯁ ꯄꯥꯔꯛ ꯑꯃ ꯁꯦꯝꯒꯠꯄꯗꯁꯨ ꯃꯤꯅꯤꯁꯇ꯭ꯔꯤ ꯑꯣꯐ ꯏꯟꯗꯁꯇ꯭ꯔꯤꯒꯤ ꯃꯈꯥꯗ ꯂꯩꯔꯤꯕ ꯁ꯭ꯄꯥꯏꯁꯦꯁ ꯕꯣꯔꯗ ꯑꯣꯐ ꯏꯟꯗꯤꯌꯥꯅ ꯑꯌꯥꯕ ꯄꯤꯔꯛꯂꯦ꯫ ꯍꯥꯏꯔꯤꯕ ꯏꯟꯗꯁꯇ꯭ꯔꯤꯌꯦꯜ ꯏꯁꯇꯦꯠ ꯑꯁꯤꯁꯨ MSMEꯒꯤ ꯌꯨꯅꯤꯌꯟ ꯃꯤꯅꯤꯁꯇꯔꯅ ꯏꯝꯐꯥꯜꯗ ꯂꯥꯛꯄꯗ ꯎꯔꯦꯞ ꯎꯌꯨꯡ ꯇꯝꯂꯒꯅꯤ ꯍꯥꯏꯅ ꯐꯣꯡꯗꯣꯛꯈꯤ꯫ MSMEꯒꯤ ꯃꯈꯥꯗ ꯑꯩꯈꯣꯏ ꯏꯟꯗꯁꯇ꯭ꯔꯤꯌꯦꯜ ꯏꯁꯇꯦꯠ ꯁꯥꯒꯗꯧꯔꯤꯕꯁꯦ, ꯑꯁꯤꯒꯤ ꯌꯥꯝꯅ ꯏꯟꯇꯔꯦꯁ ꯑꯣꯏꯕ ꯄꯣꯠ ꯈꯔꯗꯤ ꯂꯩ꯫ ꯆꯨꯔꯆꯥꯟꯄꯨꯔꯁꯤ ꯇꯔꯃꯔꯤꯛ ꯑꯃꯁꯨꯡ ꯖꯤꯟꯖꯔꯁꯤ ꯌꯥꯝꯅ ꯄꯣꯠꯊꯣꯛ ꯂꯩꯕ, ꯑꯗꯨꯕꯨ ꯃꯁꯤ ꯀꯌꯥꯝ ꯄꯣꯠꯊꯣꯛ ꯂꯩꯔꯒꯦ ꯍꯥꯏꯕꯗꯨꯗꯤ ꯑꯩꯈꯣꯏ ꯁ꯭ꯇꯦꯇꯤꯁꯇꯤꯀꯦꯜ ꯔꯤꯄꯣꯔꯠ ꯑꯃ, ꯗꯥꯇꯥ ꯑꯃ ꯑꯩꯈꯣꯏꯒꯤ ꯍꯣꯔꯇꯤꯀꯜꯆꯔ ꯗꯤꯄꯥꯔꯠꯃꯦꯟꯗꯒꯤ ꯑꯩꯈꯣꯏꯅ ꯂꯧꯗ꯭ꯔꯤ꯫ ꯆꯨꯔꯆꯥꯟꯄꯨꯔꯁꯤ ꯁ꯭ꯄꯥꯏꯁ ꯄꯥꯔꯛ ꯑꯃ ꯂꯤꯡꯈꯠꯄꯗ ꯚꯥꯏꯕꯜ ꯑꯣꯏꯕ ꯖꯒꯥ ꯑꯣꯏꯒꯅꯤꯅ꯫ ꯉꯁꯥꯏꯒꯤ ꯄ꯭ꯔꯗꯛꯁꯟꯁꯤꯡꯁꯤ ꯈꯔ ꯐꯕꯅꯤꯅ, ꯑꯗꯨꯕꯨ ꯃꯥꯁ ꯄ꯭ꯔꯗꯛꯁꯟ ꯇꯧꯍꯟꯕꯒꯤ ꯑꯃꯗꯤ ꯗꯔꯀꯥꯔ ꯇꯥꯕ꯫ ꯑꯗꯨꯅ ꯉꯁꯥꯏꯒꯤ ꯁ꯭ꯄꯥꯏꯁ ꯄꯥꯔꯛꯁꯦ ꯀꯗꯥꯏꯗ ꯁꯥꯒꯗꯣꯏꯅꯣ ꯍꯥꯏꯔꯀꯥꯟꯗ, ꯉꯁꯥꯏꯒꯤ ꯏꯟꯗꯁꯇ꯭ꯔꯤꯌꯦꯜ ꯏꯁꯇꯦꯠꯁꯤꯒꯤ ꯃꯅꯨꯡꯁꯤꯗ ꯑꯩꯈꯣꯏ ꯁ꯭ꯄꯥꯏꯁ ꯄꯥꯔꯛꯁꯤꯁꯨ ꯁꯥꯔꯅꯦꯕ꯫ ꯑꯗꯨꯅ ꯑꯩꯅ ꯈꯟꯖꯕ ꯃꯇꯝꯗꯗꯤ, ꯑꯩꯈꯣꯏꯒꯤ ꯅꯍꯥꯔꯣꯜꯁꯤꯡ ꯊꯕꯛ ꯐꯪꯗꯅ ꯂꯩꯍꯧꯔꯤꯕ ꯄꯨꯝꯅꯃꯛꯁꯤꯡꯁꯦ, ꯑꯁꯤꯗ ꯑꯩꯅ ꯑꯩꯈꯣꯏꯒꯤ ISTVꯒꯤ ꯊ꯭ꯔꯨꯗ ꯑꯩꯅ ꯑꯄꯤꯜ ꯇꯧꯖꯅꯤꯡꯕꯗꯤ, ꯑꯩꯈꯣꯏ ꯃꯇꯝꯒ ꯑꯩꯈꯣꯏ ꯏꯅꯔꯖꯤꯒꯁꯦ ꯑꯁꯤꯕꯨ ꯃꯥꯡꯍꯟꯗ꯭ꯔꯒꯗꯤ ꯑꯩꯈꯣꯏ ꯃꯁꯤ ꯑꯩꯈꯣꯏ ꯋꯦꯜꯊ ꯑꯣꯏꯅ ꯑꯣꯟꯊꯣꯛꯄ ꯌꯥꯏ꯫ ꯃꯁꯤ ꯑꯩꯈꯣꯏꯒꯤ ꯋꯦꯜꯊꯅꯦ꯫ ꯑꯟꯗ꯭ꯔꯣꯗ ꯃꯆꯥ ꯑꯍꯨꯝ ꯂꯩꯔꯕꯤ ꯃꯧ ꯑꯃ ꯏꯖꯠ ꯃꯥꯡꯍꯟꯕꯗ ꯆꯦꯟꯅꯕ ꯃꯤꯑꯣꯏ ꯄꯨꯂꯤꯁꯅ ꯃꯇꯝ ꯆꯥꯅ ꯐꯥꯒꯠꯄꯒꯤꯗꯃꯛ ꯀꯤꯜ ꯑꯃꯗꯤ ꯑꯀꯣꯝ ꯂꯨꯞ ꯀꯪꯂꯩꯄꯥꯛꯅ ꯊꯥꯒꯠꯄ ꯐꯣꯡꯗꯣꯔꯛꯂꯤ꯫ ꯑꯏꯪ ꯑꯁꯥꯒꯤ ꯐꯤꯕꯝ ꯀꯥꯏꯍꯟꯗꯅ ꯊꯝꯅꯕ ꯍꯣꯠꯅꯕꯗ ꯑꯆꯧꯕ ꯃꯇꯦꯡ ꯑꯣꯏꯅꯅꯕ ꯃꯤꯑꯣꯏ ꯀꯌꯥꯅ ꯎ ꯆꯥꯔꯥ ꯁꯦꯝꯗꯨꯅ ꯍꯤꯡꯅꯕꯒꯤ ꯂꯝꯕꯤ ꯑꯃ ꯑꯣꯏꯔꯤ꯫ ꯍꯤꯔꯝ ꯑꯁꯤꯗ ꯔꯤꯄꯣꯔꯠ ꯑꯃ꯫ ꯍꯣꯡꯂꯛꯂꯤꯕ ꯑꯏꯪ ꯑꯁꯥꯒꯤ ꯐꯤꯕꯝ ꯑꯁꯤꯗ ꯑꯩꯈꯣꯏꯅ ꯎ ꯄꯥꯝꯕꯤ ꯀꯌꯥ ꯊꯥꯕ ꯍꯥꯏꯕꯁꯤ ꯑꯀꯣꯏꯕꯒꯤ ꯐꯤꯕꯝ ꯐꯒꯠꯍꯟꯕꯗ ꯑꯆꯧꯕ ꯃꯇꯦꯡ ꯑꯃꯅꯤ꯫ ꯎ ꯆꯥꯔꯥ ꯄꯥꯝꯕꯤꯁꯤꯡ ꯁꯦꯝꯒꯠꯇꯨꯅ ꯃꯤꯌꯥꯝꯗ ꯐꯪꯍꯟꯅꯕ ꯍꯣꯠꯅꯕ ꯃꯤꯑꯣꯏ ꯀꯌꯥ ꯍꯧꯖꯤꯛꯇꯤ ꯊꯣꯔꯛꯂꯦ꯫ ꯏꯁꯥꯕꯨ ꯊꯕꯛ ꯄꯤꯖꯕ, ꯍꯤꯡꯅꯕꯒꯤ ꯂꯝꯕꯤ ꯑꯃꯁꯨ ꯑꯣꯏꯕ ꯁꯤꯟꯐꯝ ꯑꯁꯤ ꯏꯝꯐꯥꯜ ꯏꯁꯀꯤ ꯃꯣꯏꯔꯥꯡꯀꯝꯄꯨ ꯁꯖꯦꯞꯇ ꯂꯩꯕ ꯅꯣꯡꯃꯥꯏꯊꯦꯝ ꯔꯟꯖꯤꯠ ꯃꯤꯇꯩꯅ ꯃꯁꯥꯒꯤ ꯑꯣꯏꯕ ꯃꯥꯂꯦꯝꯉꯥꯝꯕꯤ ꯅꯔꯁꯔꯤ ꯐꯥꯔꯝ ꯑꯃ ꯁꯦꯝꯒꯠꯇꯨꯅ ꯎ ꯆꯥꯔꯥ ꯀꯌꯥ ꯄꯨꯊꯣꯛꯂꯤ꯫ ꯁꯥꯏꯀ꯭ꯂꯤꯡꯗ ꯅꯦꯁꯅꯦꯜ ꯒꯣꯜ ꯃꯦꯗꯥꯂꯤꯁ ꯑꯃꯁꯨ ꯑꯣꯏꯔꯤꯕ ꯔꯟꯖꯤꯠꯅ ꯀꯪꯂꯥ ꯁꯤꯐꯥꯏ ꯆꯤꯡꯖꯤꯜꯗ .42 ꯔꯣꯝ ꯄꯥꯛ ꯆꯥꯎꯕ ꯃꯐꯝ ꯑꯃꯗ ꯎ ꯄꯥꯝꯕꯤ ꯆꯥꯔꯥ ꯀꯌꯥ ꯁꯦꯝꯒꯠꯄꯒꯤ ꯊꯕꯛ ꯀꯟꯅ ꯄꯥꯏꯈꯠꯂꯤ꯫ ꯃꯤꯑꯣꯏ ꯇꯔꯦꯠ ꯂꯣꯝ ꯊꯕꯛ ꯄꯤꯗꯨꯅ ꯆꯂꯥꯏꯔꯤꯕ ꯐꯥꯔꯝ ꯑꯁꯤꯒꯤ ꯃꯇꯥꯡꯗ ꯔꯟꯖꯤꯠꯅ ꯐꯣꯡꯗꯣꯔꯛꯄꯗ, ꯉꯁꯤꯗꯒꯤ ꯆꯍꯤ 15 ꯔꯣꯝꯒꯤ ꯃꯃꯥꯡꯗꯒꯤ ꯅꯔꯁꯔꯤ ꯐꯥꯔꯝ ꯑꯁꯤ ꯇꯧꯅꯅꯕ ꯍꯣꯠꯅꯗꯨꯅ ꯂꯥꯛꯄꯅꯤ꯫ ꯐꯥꯔꯝ ꯑꯁꯤꯗ ꯆꯩꯅꯥ ꯇꯤꯛ ꯍꯥꯏꯅ ꯈꯪꯅꯕ ꯄꯣꯂꯣꯅꯤꯌꯥ, ꯗꯥꯜꯆꯤꯅꯤ, ꯁꯟꯗꯜꯋꯨꯗ, ꯎ ꯃꯣꯔꯣꯛ, ꯀꯣꯝꯂꯥ, ꯌꯣꯡꯆꯥꯛ ꯌꯥꯎꯅ ꯄꯥꯝꯕꯤ ꯃꯈꯜ 10 ꯔꯣꯝꯒꯤ ꯆꯥꯔꯥꯁꯤꯡ ꯄꯨꯊꯣꯛꯂꯤ ꯍꯥꯏꯅ ꯐꯣꯡꯗꯣꯔꯛꯈꯤ꯫ ꯅꯔꯁꯔꯤ ꯐꯥꯔꯝꯁꯦ ꯐꯖꯅ ꯃꯔꯥꯡ ꯀꯥꯏꯅ ꯑꯩꯈꯣꯏ ꯃꯅꯤꯄꯨꯔꯗ ꯂꯩꯕ ꯃꯤꯄꯨꯝ ꯈꯨꯗꯤꯡꯃꯛꯁꯤꯡꯅ ꯅꯔꯁꯔꯤꯒꯤ ꯄ꯭ꯂꯥꯟꯒꯤ ꯋꯥꯈꯜꯂꯣꯟꯁꯤ ꯂꯩꯔꯀꯥꯟꯗ ꯑꯩꯈꯣꯏꯒꯤ ꯑꯆꯧꯕ ꯑꯑꯣꯟꯕ ꯁꯃꯥꯖ ꯑꯃ ꯂꯥꯛꯀꯅꯤ꯫ ꯆꯩꯅꯥ ꯇꯤꯛ ꯊꯥꯕꯒꯤ ꯃꯇꯥꯡꯗ ꯔꯟꯖꯤꯠꯅ ꯐꯣꯡꯗꯣꯔꯛꯄꯗ, ꯂꯝꯗꯝꯁꯤꯗ ꯍꯥꯟꯅ ꯐꯪꯕ ꯇꯤꯛ ꯃꯈꯜ ꯑꯁꯤ ꯆꯥꯎꯕ ꯇꯞꯄꯤ꯫ ꯆꯩꯅꯥ ꯇꯤꯛ ꯃꯈꯜ ꯑꯁꯤꯗꯤ ꯆꯥꯎꯕꯁꯨ ꯊꯨꯏ, ꯆꯍꯤ 2ꯔꯣꯝꯗ ꯐꯤꯠ 30ꯔꯣꯝ ꯋꯥꯡꯕ ꯉꯝꯃꯤ꯫ ꯂꯩꯍꯥꯎꯗꯁꯨ ꯑꯀꯥꯏꯕ ꯂꯩꯇꯦ, ꯃꯄꯥꯡꯒꯜꯁꯨ ꯀꯟꯕ ꯎ ꯑꯣꯏꯕꯅ ꯎ ꯄꯥꯝꯕꯤ ꯑꯁꯤꯒꯤ ꯆꯥꯔꯥꯁꯤꯡ ꯁꯦꯝꯒꯠꯄꯅꯤ ꯍꯥꯏꯅ ꯐꯣꯡꯗꯣꯔꯛꯈꯤ꯫ ꯂꯩꯔꯤꯕ ꯊꯥꯏꯅꯗꯒꯤ ꯆꯠꯅꯕ ꯇꯤꯛꯁꯤ ꯌꯥꯝꯅ, ꯑꯩꯈꯣꯏ ꯇꯤꯛꯁꯤ ꯌꯥꯝ ꯇꯥꯡꯕ ꯚꯦꯔꯥꯏꯇꯤ ꯑꯃ ꯑꯣꯏꯔꯒꯁꯨ ꯃꯥꯒꯤ ꯆꯥꯎꯕꯒꯤ ꯃꯇꯝꯁꯤ ꯈꯔ ꯊꯤꯟꯊꯕ꯫ ꯁꯤꯗꯤ ꯆꯍꯤ 2ꯗ ꯐꯨꯠ 30ꯒꯤ ꯃꯆꯥꯡꯗ ꯋꯥꯡꯉꯝꯃꯤ꯫ ꯆꯍꯤ 2ꯗ ꯐꯨꯠ 30 ꯋꯥꯡꯕꯅꯤꯅ ꯃꯥꯒꯤ ꯆꯥꯎꯕꯒꯤ ꯆꯥꯡꯁꯤ ꯍꯦꯜꯂꯦ꯫ ꯑꯩꯈꯣꯏꯅ ꯂꯩꯍꯥꯎ ꯈꯔ ꯍꯥꯞꯄꯤ ꯇꯥꯔꯒꯗꯤ ꯐꯨꯠ 2, ꯆꯍꯤ ꯑꯃꯗ, ꯆꯍꯤ ꯑꯃ ꯃꯈꯥꯏꯗ ꯐꯨꯠ 1, ꯐꯨꯠ 2ꯒꯤ ꯁ꯭ꯀ꯭ꯋꯥꯔꯗ ꯀꯣꯟꯕ ꯉꯝꯃꯤ꯫ ꯐꯥꯔꯝ ꯑꯁꯤꯗ ꯊꯕꯛ ꯁꯨꯕ ꯌꯥꯎꯕ ꯅꯨꯄꯤ ꯑꯃꯅ ꯐꯣꯡꯗꯣꯔꯛꯄꯗ, ꯎ ꯆꯥꯔꯥ ꯁꯦꯝꯕ ꯑꯁꯤꯗ ꯀꯥ ꯍꯦꯟꯅ ꯑꯋꯥꯕ ꯑꯣꯏꯗꯦ꯫ ꯐꯥꯔꯝ ꯑꯁꯤꯗ ꯌꯥꯎꯕꯗꯒꯤ ꯌꯨꯝ ꯄꯨꯕꯁꯨ ꯉꯝꯂꯦ, ꯏꯃꯨꯡ ꯃꯅꯨꯡ ꯄꯨꯕꯗ ꯑꯆꯧꯕ ꯃꯇꯦꯡ ꯑꯃꯁꯨ ꯑꯣꯏꯔꯦ ꯍꯥꯏꯅ ꯐꯣꯡꯗꯣꯔꯛꯈꯤ꯫ ꯁꯨꯐꯝ ꯆꯥꯐꯝ ꯈꯪꯗꯦꯕ꯫ ꯑꯗꯨꯅ ꯁꯤ ꯂꯩꯔꯛꯄꯗꯒꯤꯗꯤ ꯅꯨꯡꯁꯨ ꯌꯥꯝ ꯅꯨꯡꯉꯥꯏ, ꯏꯃꯨꯡ ꯃꯅꯨꯡꯁꯨ ꯌꯥꯝ ꯅꯨꯡꯉꯥꯏꯔꯦ꯫ ꯑꯗꯨꯒ ꯄꯩꯁꯥ ꯅꯨꯡꯁꯥ ꯈꯪꯗꯦ, ꯑꯃ ꯈꯪꯗꯦ, ꯂꯣꯏꯅꯃꯛ ꯀꯣꯝꯃꯦ꯫ ꯐꯥꯔꯝ ꯑꯁꯤꯗꯒꯤ ꯍꯧꯖꯤꯛ ꯐꯥꯎꯕꯗ ꯎ ꯆꯥꯔꯥ 10,000ꯒꯤ ꯃꯊꯛꯇ ꯌꯣꯟꯕ ꯉꯝꯈ꯭ꯔꯦ꯫ ꯃꯤꯄꯨꯝ ꯈꯨꯗꯤꯡꯃꯛ ꯎ ꯆꯥꯔꯥ ꯊꯥꯕꯤꯕꯒꯤ ꯋꯥꯈꯜꯂꯣꯟ ꯄꯣꯛꯍꯟꯅꯕ ꯑꯃꯗꯤ ꯃꯁꯤꯗ ꯃꯥꯏ ꯑꯣꯟꯁꯤꯜꯂꯕꯗꯤ ꯍꯤꯡꯕ ꯉꯝꯕ ꯄꯨꯟꯁꯤ ꯑꯣꯏ ꯍꯥꯏꯅ ꯔꯟꯖꯤꯠꯅ ꯃꯈꯥ ꯇꯥꯅ ISTV ꯅ꯭ꯌꯨꯁꯇ ꯐꯣꯡꯗꯣꯔꯛꯈꯤ꯫ ꯈꯨꯗꯤꯡꯃꯛꯁꯤꯡꯅ ꯎ ꯊꯥꯕ ꯋꯥꯈꯜꯂꯣꯟꯒꯤ ꯍꯦꯛ ꯂꯩꯔꯕ, ꯃꯤꯄꯨꯝ ꯈꯨꯗꯤꯡꯃꯛꯁꯤꯡꯅ ꯎꯁꯤꯡꯁꯤ ꯑꯩꯈꯣꯏ ꯀꯅꯥꯒꯨꯝꯕ ꯏꯆꯤꯟ ꯏꯅꯥꯎꯁꯤꯡꯅ ꯂꯩꯕꯤ ꯇꯥꯔꯒꯗꯤ ꯃꯥꯂꯦꯝꯉꯥꯟꯕꯤ ꯅꯔꯁꯔꯤ ꯐꯥꯔꯝꯗ ꯆꯪꯁꯤꯟꯕꯤꯔꯛꯎ꯫ ꯑꯗꯨ ꯎ ꯆꯥꯎꯗꯕ ꯃꯤ ꯂꯩꯔꯒꯁꯨ ꯎ ꯃꯇꯧ ꯀꯔꯝ ꯆꯥꯎꯍꯟꯒꯗꯒꯦ ꯍꯥꯏꯕꯒꯤ ꯋꯥꯈꯜꯂꯣꯟ ꯄꯥꯝꯕ ꯂꯩꯔꯒꯁꯨ ꯆꯪꯁꯤꯟꯕꯤꯔꯛꯎ꯫ ꯑꯩꯈꯣꯏꯅ ꯐꯖꯅ ꯒꯥꯏꯗ ꯇꯧꯖꯒꯦ꯫ ꯏꯁꯥꯅ ꯏꯁꯥꯕꯨ ꯊꯕꯛ ꯄꯤꯖꯅꯕꯒꯤ ꯃꯥꯏꯀꯩꯗ ꯄꯨꯁꯤꯜꯂꯛꯂꯤꯕ ꯊꯧꯑꯣꯡ ꯑꯁꯤꯃꯛ ꯃꯤꯄꯨꯝ ꯈꯨꯗꯤꯡꯃꯛꯅ ꯍꯥꯏꯔꯤꯕ ꯑꯩꯈꯣꯏ ꯃꯥꯂꯦꯝꯉꯥꯟꯕꯤ ꯅꯔꯁꯔꯤ ꯐꯥꯔꯝ ꯁꯨꯃꯥꯏꯅ ꯑꯩꯈꯣꯏꯅ ꯄꯨꯛꯅꯤꯡ ꯊꯧꯒꯠꯄꯤꯕ ꯑꯃꯗꯤ ꯃꯈꯣꯏꯕꯨ ꯌꯣꯛꯈꯠꯄꯤꯕ ꯑꯩꯈꯣꯏ ꯃꯊꯧ ꯇꯥꯏ꯫ ꯄꯥꯎꯗꯝꯖꯔꯤꯕ ꯅꯕꯀꯨꯃꯥꯔ ꯈꯥꯈꯣꯝ, ISTV news, ꯀꯪꯂꯥ꯫ ꯕꯥꯗꯤꯂꯥꯜ ꯀꯝꯄꯅꯤꯒꯤ ꯑꯥꯏꯁ ꯀ꯭ꯔꯤꯝ ꯕꯣꯝꯕꯔ ꯆꯥꯔꯨꯕꯗꯒꯤ ꯍꯟꯗꯛ ꯑꯉꯥꯡ ꯑꯅꯤ ꯍꯣꯁꯄꯤꯇꯥꯜꯗ ꯂꯥꯏꯀꯠꯅꯈꯤꯕ ꯃꯗꯨꯒꯤ ꯃꯇꯥꯡꯗ ꯈꯨꯔꯥꯏ ꯂꯝꯂꯣꯡ ꯕꯖꯥꯔꯗꯒꯤ ꯗꯣꯜꯗꯣ ꯗꯦꯂꯤꯖꯤꯌꯁꯀꯤ ꯄ꯭ꯔꯣꯄꯥꯏꯇꯔ ꯊꯥꯡꯖꯝ ꯑꯅꯤꯜꯅ ꯕꯥꯗꯤꯂꯥꯜ ꯀꯝꯄꯅꯤꯒꯤ ꯑꯥꯏꯁ ꯀ꯭ꯔꯤꯝ ꯈꯨꯗꯤꯡꯃꯛ ꯑꯊꯤꯡꯕ ꯂꯩꯇꯦ, ꯁꯨꯞꯅꯇꯒꯤ ꯕꯣꯝꯕꯔ ꯚꯦꯔꯥꯏꯇꯤ ꯈꯛꯇ ꯊꯤꯡꯕꯅꯤ ꯍꯥꯏꯅ ꯉꯔꯥꯡ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯃꯤꯁꯤꯡꯒ ꯎꯅꯕꯗ ꯐꯣꯡꯗꯣꯛꯈ꯭ꯔꯦ꯫ ꯕꯤꯖꯤꯅꯦꯁ ꯄꯥꯔꯠꯅꯔ ꯑꯣꯏꯔꯤꯕ ꯇꯤ.ꯑꯦꯆ. ꯁꯔꯃꯥꯟꯗꯅ ꯍꯥꯏꯈꯤꯕꯗ, ꯕꯥꯗꯤꯂꯥꯜ ꯑꯥꯏꯁ ꯀ꯭ꯔꯤꯝꯒꯤ ꯑꯣꯏꯅ ꯚꯦꯔꯥꯏꯇꯤ 300ꯒꯤ ꯃꯊꯛꯇ ꯂꯥꯛꯏ꯫ ꯃꯥꯔꯀꯦꯠꯇ ꯊꯥꯗꯣꯛꯈ꯭ꯔꯤꯕ ꯕꯣꯝꯕꯔ ꯚꯦꯔꯥꯏꯇꯤꯒꯤ ꯑꯥꯏꯁ ꯀ꯭ꯔꯤꯝꯁꯤꯡ ꯂꯧꯈꯠꯅꯕ ꯍꯣꯠꯅꯔꯤ꯫ ꯕꯣꯝꯕꯔ ꯚꯦꯔꯥꯏꯇꯤ ꯄꯤꯁ 19 ꯂꯧꯈꯠꯇꯨꯅ ꯇꯦꯁ ꯇꯧꯅꯕ ꯐꯨꯗ ꯁꯦꯐꯇꯤꯒꯤ ꯀꯥꯡꯕꯨꯅ ꯊꯥꯈ꯭ꯔꯦ꯫ ꯅꯨꯃꯤꯠ 14ꯅꯤꯒꯤ ꯃꯅꯨꯡꯗ ꯕꯣꯝꯕꯔ ꯚꯦꯔꯥꯏꯇꯤ ꯑꯥꯏꯁ ꯀ꯭ꯔꯤꯝꯒꯤ ꯆꯞ ꯆꯥꯕ ꯋꯥꯐꯝ ꯑꯃ ꯈꯪꯂꯒꯅꯤ ꯍꯥꯏꯈꯤ꯫ ꯑꯗꯨꯅ ꯕꯗꯤꯂꯥꯜ ꯈꯨꯗꯤꯡꯃꯛ ꯆꯥꯕ ꯌꯥꯗꯕ ꯅꯠꯇꯦ ꯍꯥꯏꯗꯅ ꯑꯩꯈꯣꯏꯅ ꯃꯦꯗꯤꯌꯥꯗ ꯁꯦꯡꯗꯣꯛꯆꯅꯤꯡꯉꯤ꯫ ꯃꯔꯝꯗꯤ ꯉꯁꯤ ꯑꯩꯈꯣꯏꯅ ꯄꯣꯠ ꯈꯨꯗꯤꯡꯃꯛ ꯕꯗꯤꯂꯥꯜꯁꯤ ꯊꯤꯡꯉꯦ ꯍꯥꯏꯅ ꯕꯦꯟ ꯇꯧꯋꯦ ꯍꯥꯏꯅ ꯂꯧꯈ꯭ꯔꯒꯗꯤ ꯉꯁꯥꯏꯒꯤ ꯅꯣꯡꯃꯒꯤ ꯆꯔꯥ ꯇꯥꯟꯖꯔꯤꯕ ꯇ꯭ꯔꯣꯂꯤ ꯃꯌꯥꯝ ꯑꯃ ꯏꯜꯂꯤꯕ, ꯍꯥꯏꯗꯤ ꯀꯩꯅꯣ, ꯑꯩꯈꯣꯏꯒꯤ ꯊꯕꯛ ꯁꯨꯕ ꯁꯤꯟꯃꯤ ꯃꯌꯥꯝ ꯑꯃ, ꯇ꯭ꯔꯣꯂꯤ ꯃꯌꯥꯝ ꯑꯃ ꯏꯜꯂꯤ꯫ ꯑꯗꯒꯤꯗꯤ ꯃꯁꯤꯒꯤ ꯗꯤꯁꯇ꯭ꯔꯤꯕ꯭ꯌꯨꯠ ꯇꯧꯅꯕ, ꯌꯦꯟꯊꯣꯛꯅꯕ ꯃꯤ ꯃꯌꯥꯝ ꯑꯃ ꯊꯕꯛ ꯁꯨꯔꯤ꯫ ꯁꯤꯒꯤꯁꯤ ꯄꯨꯔꯥ ꯊꯕꯛ ꯁꯨꯃꯥꯏꯅ ꯕꯦꯟ ꯇꯧꯏꯅ ꯍꯥꯏꯕꯤꯔꯛꯑꯒꯗꯤ ꯑꯩꯈꯣꯏꯗ ꯑꯋꯥꯕ ꯑꯃ ꯑꯣꯏꯔꯦ꯫ Social, Cultural, Educational and Sport Development Organisation ꯍꯩꯔꯣꯛ ꯕꯖꯥꯔꯅ ꯁꯤꯟꯗꯨꯅ KH ꯏꯇꯣꯆꯥ memorial award distribution ꯊꯧꯔꯝ ꯉꯔꯥꯡ ꯁꯤꯖꯥ ꯍꯣꯁꯄꯤꯇꯥꯜꯗ ꯄꯥꯡꯊꯣꯛꯈ꯭ꯔꯦ꯫ ꯊꯧꯔꯝ ꯑꯗꯨꯗ ꯑꯦꯖꯨꯀꯦꯁꯟ ꯃꯤꯅꯤꯁꯇꯔ M ꯑꯣꯀꯦꯟꯗ꯭ꯔꯣ, ꯁꯤꯖꯥ ꯍꯣꯁꯄꯤꯇꯥꯜꯒꯤ ꯃꯦꯅꯦꯖꯤꯡ ꯗꯥꯏꯔꯦꯛꯇꯔ ꯄꯂꯤꯜꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ ꯗꯣꯛꯇꯔ ꯄꯂꯤꯜꯅ ꯍꯩꯔꯣꯛꯇ ꯃꯄꯥꯅ ꯀꯔꯝꯅ ꯍꯧꯔꯛꯈꯤꯕꯒꯦ ꯍꯥꯏꯕꯒꯤ ꯃꯇꯥꯡꯗ ꯃꯤꯌꯥꯝꯗ ꯈꯪꯍꯟꯈꯤ꯫ ꯃꯤꯅꯤꯁꯇꯔ ꯑꯣꯀꯦꯟꯗ꯭ꯔꯣꯅ ꯍꯩꯔꯣꯛꯇ ꯀꯔꯤꯒꯨꯝꯕ ꯊꯧꯗꯣꯛ ꯋꯥꯊꯣꯛ ꯑꯃ ꯊꯣꯔꯛꯄꯗ ꯃꯤꯌꯥꯝꯅ ꯍꯩꯔꯣꯛꯄꯨ ꯌꯥꯝꯅ ꯇꯝꯊꯤꯕ ꯃꯑꯣꯡꯗ ꯎꯕꯤꯒꯅꯨ ꯍꯥꯏꯈꯤ꯫ ꯗꯤꯚꯥꯏꯟ ꯂꯥꯏꯐ ꯀ꯭ꯂꯕ ꯀꯋꯥ ꯅꯥꯃꯔꯛꯄꯝ ꯂꯩꯀꯥꯏꯅ ꯁꯤꯟꯗꯨꯅ ꯃꯥꯄꯜꯁꯨꯕ ꯂꯩꯈꯤꯗ꯭ꯔꯕ ꯀꯣꯏꯖꯝ ꯌꯥꯏꯃ ꯁꯤꯡꯍ ꯃꯦꯃꯣꯔꯤꯌꯦꯜ ꯃꯦꯔꯤꯇꯣꯔꯤꯌꯁ ꯑꯦꯋꯥꯔꯗ ꯌꯦꯟꯊꯣꯛꯄꯒꯤ ꯊꯧꯔꯝ ꯉꯔꯥꯡ ꯀ꯭ꯂꯕ ꯑꯁꯤꯗ ꯄꯥꯡꯊꯣꯛꯈ꯭ꯔꯦ꯫ ꯊꯧꯔꯝ ꯑꯗꯨꯗ ꯑꯦꯖꯨꯀꯦꯁꯟ ꯃꯤꯅꯤꯁꯇꯔ M ꯑꯣꯀꯦꯟꯗ꯭ꯔꯣ, MLA K Ranjit, ꯍꯥꯟꯅꯒꯤ MLA Bijoy Koijam ꯌꯥꯎꯅ ꯃꯤꯑꯣꯏ ꯀꯌꯥꯅ ꯁꯔꯨꯛ ꯌꯥꯈꯤ꯫ ꯕꯤꯖꯣꯏ ꯀꯣꯏꯖꯝꯅ ꯃꯍꯥꯛꯀꯤ ꯀꯦꯟꯗ꯭ꯔꯗ ꯂꯩꯔꯤꯕ ꯃꯍꯩꯔꯣꯏꯁꯤꯡ ꯑꯁꯤ IAS officer ꯑꯣꯏꯍꯟꯅꯤꯡꯕꯒꯤ ꯑꯄꯥꯝꯕ ꯐꯣꯡꯗꯣꯛꯄꯒ ꯂꯣꯏꯅꯅ IASꯀꯤ ꯄ꯭ꯔꯤꯂꯤꯃꯤꯅꯔꯤ ꯑꯦꯛꯖꯥꯝꯗ ꯄꯥꯁ ꯇꯧꯕ ꯌꯥꯎꯔꯛꯂꯕꯗꯤ ꯂꯨꯄꯥ ꯂꯥꯈ 1 ꯄꯤꯒꯅꯤ ꯍꯥꯏꯈꯤ꯫ ꯑꯦꯖꯨꯀꯦꯁꯟ ꯃꯤꯅꯤꯁꯇꯔ ꯑꯣꯀꯦꯟꯗ꯭ꯔꯣꯅ ꯁꯔꯀꯥꯔꯅ ꯄꯥꯏꯂꯣꯠ ꯄ꯭ꯔꯣꯖꯦꯛ ꯑꯣꯏꯅ ꯄꯥꯏꯈꯠꯇꯨꯅ ꯁꯦꯀꯦꯟꯗꯔꯤ ꯅꯤꯄꯥꯜꯗ ꯑꯐꯕ ꯃꯍꯩꯔꯣꯏ ꯄꯨꯊꯣꯛꯅ ꯄꯥꯟꯗꯝ ꯊꯝꯂꯤ꯫ ꯏꯟꯖꯤꯅꯤꯌꯔ ꯑꯦꯟ ꯃꯦꯗꯤꯀꯦꯜꯒꯤ ꯀꯣꯆꯤꯡ ꯍꯥꯡꯅꯕꯒꯤꯗꯃꯛ ꯂꯨꯄꯥ ꯂꯥꯈ 50 ꯕꯖꯦꯠꯇ ꯍꯥꯞꯇꯨꯅ ꯂꯩꯔꯦ ꯍꯥꯏꯈꯤ꯫ ILP ꯁꯤꯁꯇꯦꯝꯒꯤ ꯈꯣꯡꯖꯪ ꯂꯦꯞꯄ ꯂꯩꯇ꯭ꯔꯤ ꯍꯥꯏꯅ JCILPS student ꯋꯤꯡꯒꯤ ꯆꯦꯔꯣꯜ ꯑꯃꯅ ꯍꯥꯏꯔꯤ꯫ ꯆꯦꯔꯣꯜ ꯑꯁꯤꯅ ꯃꯈꯥ ꯇꯥꯅ ꯃꯅꯤꯄꯨꯔꯗ ꯏꯟꯅꯔ ꯂꯥꯏꯟ ꯄꯔꯃꯤꯠ ꯁꯤꯁꯇꯦꯝ ꯆꯠꯅꯍꯟꯅꯕ JCILPSꯅ ꯃꯇꯝ ꯁꯥꯡꯅ ꯂꯩꯕꯥꯛ ꯃꯤꯌꯥꯝꯒ ꯈꯨꯠꯁꯝꯅꯗꯨꯅ ꯈꯣꯡꯖꯪ ꯀꯌꯥ ꯂꯦꯞꯇꯅ ꯆꯪꯁꯤꯟꯗꯨꯅ ꯂꯥꯛꯂꯤ꯫ JCILPS student ꯋꯤꯡꯅ ꯃꯅꯤꯄꯨꯔꯒꯤ ꯃꯐꯝ ꯀꯌꯥꯗ ꯆꯠꯇꯨꯅ ꯑꯃꯗꯤ ꯂꯩꯀꯥꯏ ꯂꯩꯀꯥꯏꯗ, ꯁ꯭ꯀꯨꯜ ꯀꯣꯂꯦꯖꯁꯤꯡꯗ ꯄꯥꯛꯇꯛꯅꯅ ꯑꯦꯋꯥꯔꯅꯦꯁ ꯇꯧꯗꯨꯅ ꯂꯥꯛꯂꯤ꯫ ꯃꯈꯥ ꯇꯥꯅꯁꯨ ꯆꯠꯊꯈꯤꯒꯅꯤ꯫ ꯂꯥꯛꯂꯤꯕ ꯖꯨꯟꯒꯤ ꯇꯥꯡ 26ꯇꯒꯤ ꯍꯧꯒꯗꯧꯔꯤꯕ ꯑꯦꯁꯦꯝꯕ꯭ꯂꯤ ꯃꯤꯐꯝ ꯃꯃꯥꯡꯗ ꯃꯤꯌꯥꯝꯅ ꯌꯥꯗꯕ ꯃꯤꯇꯣꯞ ꯌꯣꯛꯈꯠꯄ ꯕꯤꯜ ꯋꯤꯗ꯭ꯔꯣ ꯇꯧꯗꯨꯅ ꯌꯦꯜꯍꯧꯃꯤ ꯀꯟꯅꯅꯕ ꯑꯃꯗꯤ ꯂꯩꯕꯥꯛ ꯃꯤꯌꯥꯝꯅ ꯌꯥꯒꯗꯕ ꯕꯤꯜ ꯑꯃ ꯁꯦꯝꯍꯧꯅꯕ ꯈ꯭ꯋꯥꯏꯗꯒꯤ ꯑꯐꯕ ꯑꯣꯏꯒꯅꯤ ꯍꯥꯏꯔꯤ꯫ ꯑꯦꯁꯦꯝꯕ꯭ꯂꯤ ꯃꯃꯥꯡꯗ ꯌꯦꯜꯍꯧꯃꯤꯁꯤꯡꯅ ꯄꯥꯝꯕ ꯕꯤꯜ ꯄꯨꯊꯣꯛꯇ꯭ꯔꯕꯗꯤ JCILPS student ꯋꯤꯡꯅ ꯂꯩꯕꯥꯛ ꯃꯤꯌꯥꯝꯒ ꯈꯨꯠꯁꯝꯅꯗꯨꯅ ꯍꯥꯟꯅꯗꯒꯤ ꯍꯦꯟꯅ ꯀꯟꯕ ꯃꯈꯜ ꯃꯈꯥ ꯀꯌꯥꯒꯤ ꯈꯣꯡꯖꯪ ꯆꯪꯁꯤꯟꯅꯕ ꯁꯦꯝ ꯁꯥꯕ ꯂꯣꯏꯔꯦ ꯍꯥꯏꯔꯤ꯫ ꯀꯩꯊꯦꯜꯗ ꯐꯪꯕ ꯁ꯭ꯀꯨꯜ ꯌꯨꯅꯤꯐꯣꯔꯝꯅꯆꯤꯡꯕ ꯀꯌꯥ ꯄ꯭ꯔꯥꯏꯚꯦꯠ ꯁ꯭ꯀꯨꯜꯁꯤꯡꯅ ꯃꯃꯜ ꯍꯦꯟꯅ ꯌꯣꯟꯕꯒꯤ ꯊꯕꯛ ꯆꯠꯊꯕ ꯑꯁꯤꯅ ꯁꯦꯟꯊꯣꯛ ꯅꯤꯡꯊꯤꯅ ꯂꯩꯇꯕ ꯏꯃꯨꯡꯒꯤ ꯑꯉꯥꯡꯁꯤꯡꯕꯨ ꯑꯔꯥꯟꯕ ꯂꯝꯕꯤꯗ ꯆꯠꯈꯤꯅꯕꯒꯤ ꯃꯔꯝ ꯑꯃ ꯑꯣꯏꯍꯜꯂꯦ ꯍꯥꯏꯅ All Manipur Student Guardians Organisationꯒꯤ secretary organisation ꯁꯨꯃꯇꯤꯅ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯃꯤꯁꯤꯡꯒ ꯎꯅꯕꯗ ꯐꯣꯡꯗꯣꯛꯈ꯭ꯔꯦ꯫ ꯄ꯭ꯔꯥꯏꯚꯦꯠ ꯁ꯭ꯀꯨꯜ ꯑꯃꯗꯤ ꯁ꯭ꯀꯨꯜꯒꯤ ꯕꯣꯔꯗꯤꯡꯁꯤꯡꯗ ꯌꯨꯅꯤꯐꯣꯔꯝ ꯑꯃꯗꯤ ꯁꯦꯠꯅꯕ ꯐꯤꯔꯣꯜꯁꯤꯡ ꯃꯔꯝ ꯆꯥꯗꯅ ꯃꯈꯜ ꯑꯍꯨꯝ ꯃꯔꯤ ꯂꯩꯍꯟꯗꯨꯅ ꯁꯦꯟꯗꯥꯟ ꯂꯝꯕꯤꯔꯣꯝꯗ ꯆꯠꯊꯔꯛꯄ ꯑꯁꯤꯅ ꯃꯃꯥ ꯃꯄꯥꯁꯤꯡ ꯑꯋꯥꯕ ꯃꯥꯌꯣꯛꯅꯔꯦ꯫ ꯕꯣꯔꯗꯤꯡꯗ ꯄꯤꯔꯤꯕ ꯆꯤꯟꯖꯥꯛ ꯑꯃꯗꯤ ꯊꯛꯅꯕ ꯏꯁꯤꯡ ꯐꯠꯇꯕꯗꯒꯤ ꯑꯉꯥꯡ ꯀꯌꯥ ꯅꯥꯗꯨꯅ ꯃꯌꯨꯝꯗ ꯂꯩꯕꯒꯤ ꯃꯁꯤꯡ ꯍꯦꯟꯒꯠꯂꯛꯂꯦ꯫ ꯄ꯭ꯔꯥꯏꯚꯦꯠ ꯁ꯭ꯀꯨꯜꯁꯤꯡ ꯑꯁꯦꯡꯕ ꯁ꯭ꯀꯨꯜ ꯑꯃ ꯑꯣꯏꯍꯟꯅꯕꯒꯤꯗꯃꯛ ꯌꯨꯅꯤꯐꯣꯔꯝꯁꯤꯡ ꯃꯍꯩꯔꯣꯏ ꯃꯁꯥꯅ ꯀꯩꯊꯦꯜꯗꯒꯤ ꯂꯩꯗꯨꯅ ꯁꯤꯖꯤꯟꯅꯍꯜꯂꯨ ꯑꯃꯗꯤ ꯁ꯭ꯀꯨꯜꯁꯤꯡꯒꯤ ꯑꯦꯗꯃꯤꯁꯟ ꯑꯃꯗꯤ ꯊꯥꯒꯤ ꯐꯤ ꯆꯞ ꯃꯥꯟꯅꯕ ꯃꯑꯣꯡꯗ ꯂꯦꯞꯀꯗꯕꯅꯤ ꯍꯥꯏꯈꯤ꯫ ꯃꯈꯜ ꯃꯈꯥ ꯀꯌꯥꯒꯤ ꯌꯨꯅꯤꯐꯣꯔꯝ ꯌꯣꯟꯁꯤꯟꯕ, ꯑꯗꯒꯤ ꯕꯖꯥꯔꯗꯒꯤ ꯑꯃ ꯍꯦꯛꯇ ꯂꯩꯔꯒ ꯇꯣꯡꯖꯕ ꯌꯥꯕ ꯃꯣꯖꯥꯗꯨꯗ ꯁ꯭ꯀꯨꯜꯒꯤ ꯃꯃꯤꯡ ꯅꯞꯇ꯭ꯔꯒꯗꯤ ꯌꯥꯗꯦ ꯍꯥꯏꯔꯒ ꯂꯨꯄꯥ 20 ꯄꯤꯕ ꯃꯣꯖꯥꯗ 50 ꯍꯦꯛ ꯌꯣꯟꯁꯤꯟꯕ, ꯑꯁꯤꯒꯨꯝꯕꯁꯤꯡ ꯑꯁꯤ ꯈꯨꯗꯛꯇ ꯂꯦꯞꯄꯤꯌꯨ꯫ ꯑꯗꯨꯒ ꯑꯁꯦꯡꯕ ꯅꯤꯠ ꯑꯦꯟ ꯀ꯭ꯂꯤꯟ, ꯌꯥꯝ ꯁꯤꯁꯇꯦꯃꯦꯇꯤꯛ ꯑꯣꯏꯕ ꯃꯑꯣꯡꯗ ꯁ꯭ꯀꯨꯜ ꯂꯤꯡꯕꯤꯌꯨ ꯍꯥꯏꯕꯁꯦ ꯑꯣꯜ ꯃꯅꯤꯄꯨꯔ ꯁ꯭ꯇꯨꯗꯦꯟꯠ ꯒꯥꯔꯖꯤꯌꯟ ꯑꯣꯔꯒꯅꯥꯏꯖꯦꯁꯟꯒꯤ ꯃꯥꯏꯀꯩꯗꯒꯤ ꯄ꯭ꯔꯥꯏꯚꯦꯠ ꯁ꯭ꯀꯨꯜ ꯈꯨꯗꯤꯡꯃꯛꯇ ꯑꯄꯤꯜ ꯇꯧꯖꯔꯤ꯫ 14ꯁꯨꯕ ꯐꯥꯏꯅꯥꯟꯁ ꯀꯃꯤꯁꯟꯒꯤ ꯃꯈꯥꯗ ꯁꯦꯟꯇꯔꯗ ꯍꯧꯖꯤꯛ ꯂꯩꯔꯤꯕ NDAꯅ ꯂꯨꯆꯤꯡꯕ ꯁꯔꯀꯥꯔ ꯑꯁꯤꯒꯤ ꯃꯈꯥꯗ ꯃꯅꯤꯄꯨꯔꯗ ꯄꯟꯆꯥꯌꯇꯤ ꯔꯥꯖ ꯏꯟꯁꯇꯤꯇ꯭ꯌꯨꯠꯁꯤꯡꯗ ꯃꯤꯅꯤꯁꯇ꯭ꯔꯤ ꯑꯣꯐ ꯄꯟꯆꯥꯌꯇꯤ ꯔꯥꯖꯅ ꯂꯨꯄꯥ ꯀ꯭ꯔꯣꯔ 370 ꯄꯤꯊꯅꯕ ꯊꯧꯔꯥꯡ ꯇꯧꯔꯦ ꯍꯥꯏꯅ ꯄꯟꯆꯥꯌꯇꯤ ꯔꯥꯖꯀꯤ ꯌꯨꯅꯤꯌꯟ ꯃꯤꯅꯤꯁꯇ꯭ꯔꯤ ꯑꯣꯐ ꯁ꯭ꯇꯦꯠ ꯅꯤꯍꯥꯜ ꯆꯥꯟꯗ ꯃꯦꯘꯋꯥꯜꯅ ꯊꯣꯡꯖꯨ ꯀꯦꯟꯗ꯭ꯔꯒꯤ MLA ꯑꯣꯏꯔꯝꯕ Th ꯕꯤꯁ꯭ꯋꯥꯖꯤꯠꯀꯤ ꯃꯌꯨꯝꯗ ꯄꯥꯡꯊꯣꯛꯄ ꯅꯣꯡꯃꯒꯤ ꯑꯣꯏꯕ ꯄꯣꯂꯤꯇꯤꯀꯦꯜ ꯀꯣꯟꯐꯔꯦꯟꯁꯇ ꯐꯣꯡꯗꯣꯛꯈ꯭ꯔꯦ꯫ ꯊꯧꯔꯝ ꯑꯗꯨꯗ BJPꯒꯤ ꯄ꯭ꯔꯁꯤꯗꯦꯟꯠ Th ꯆꯥꯎꯕ ꯑꯃꯗꯤ ꯄꯥꯔꯇꯤꯒꯤ ꯃꯤꯑꯣꯏ ꯀꯌꯥꯁꯨ ꯁꯔꯨꯛ ꯌꯥꯈꯤ꯫ Th ꯆꯥꯎꯕꯅ ꯏꯕꯣꯕꯤꯅ ꯂꯨꯆꯤꯡꯕ ꯁꯔꯀꯥꯔ ꯑꯁꯤꯅ ꯂꯥꯏꯔꯕꯁꯤꯡꯒꯤ ꯖꯣꯕ ꯀꯥꯔꯗꯀꯤ ꯈꯨꯠꯁꯨꯃꯟ ꯃꯄꯨꯡ ꯐꯥꯅ ꯄꯤꯕꯤꯗꯦ ꯍꯥꯏꯅ ꯃꯔꯥꯜ ꯁꯤꯈꯤ꯫ ꯃꯔꯛꯀꯤ ꯑꯣꯏꯕ ꯃꯤꯈꯜꯗ ꯃꯇꯝ ꯂꯦꯞꯇ꯭ꯔꯤꯕ ꯑꯣꯏꯔꯕꯁꯨ BJPꯒꯤ ꯇꯤꯀꯦꯠꯇ ꯃꯤꯔꯦꯞ ꯑꯣꯏꯔꯕ ꯌꯥꯏ ꯍꯥꯏꯅ ꯄꯥꯅꯔꯤꯕ Th ꯕꯤꯁ꯭ꯋꯥꯖꯤꯠꯅ ꯃꯤꯌꯥꯝꯒꯤꯗꯃꯛꯇ ꯃꯈꯥ ꯇꯥꯅ ꯑꯐꯕ ꯊꯕꯛ ꯀꯌꯥ ꯄꯥꯏꯈꯠꯂꯛꯅꯕ BJPꯗ ꯚꯣꯠ ꯄꯤꯕꯤꯌꯨ ꯍꯥꯏꯅ ꯑꯄꯤꯜ ꯇꯧꯈꯤ꯫ ꯌꯨꯅꯤꯌꯟ ꯃꯤꯅꯤꯁꯇꯔꯅ ꯃꯈꯥ ꯇꯥꯔꯗꯨꯅ ꯄ꯭ꯔꯥꯏꯝ ꯃꯤꯅꯤꯁꯇꯔꯒꯤ ꯂꯨꯆꯤꯡ ꯃꯈꯥꯗ ꯃꯅꯤꯄꯨꯔꯗ ꯂꯧꯎ ꯁꯤꯡꯎꯕꯒꯤ ꯂꯝꯗ ꯆꯥꯎꯈꯠꯍꯟꯅꯕ ꯄꯟꯆꯥꯌꯇꯤ ꯔꯥꯖꯀꯤ ꯈꯨꯠꯊꯥꯡꯗ ꯁꯦꯟꯐꯝꯁꯤꯡ ꯑꯁꯤ ꯄꯤꯊꯒꯗꯕꯅꯤ꯫ ꯃꯅꯤꯄꯨꯔꯗ ꯁꯥꯁꯟ ꯇꯧꯔꯤꯕ ꯀꯪꯒ꯭ꯔꯦꯁ ꯁꯔꯀꯥꯔꯅ Mahatma Gandhi National Rural Employment Guarantee Scheme, MGNREGSꯀꯤ ꯃꯈꯥꯗ ꯊꯕꯛ ꯐꯪꯗ꯭ꯔꯕ ꯃꯤꯑꯣꯏ ꯑꯃꯗ ꯆꯍꯤ ꯑꯃꯗ ꯅꯨꯃꯤꯠ 100ꯅꯤ ꯊꯕꯛ ꯄꯤꯒꯗꯕꯅꯤ ꯍꯥꯏꯔꯕꯁꯨ ꯅꯨꯃꯤꯠ 5ꯅꯤꯈꯛ ꯊꯕꯛ ꯁꯨꯔꯒ ꯁꯦꯜ ꯂꯧꯊꯣꯛꯂꯦ ꯍꯥꯏꯕꯒꯤ ꯄꯥꯎ ꯇꯥꯔꯦ꯫ ꯃꯁꯤꯒꯤ ꯃꯇꯥꯡꯗ ꯊꯤꯒꯠꯇꯨꯅ ꯁꯔꯀꯥꯔ ꯑꯁꯤꯒꯤ ꯃꯊꯛꯇ ꯁꯦꯜ ꯂꯥꯟꯅ ꯁꯤꯖꯤꯟꯅꯕꯒꯤ ꯃꯔꯥꯜꯗ ꯊꯕꯛ ꯂꯧꯈꯠꯅꯕ ꯁꯦꯟꯇꯔꯒꯤ ꯃरी ꯂꯩꯅꯕꯁꯤꯡꯗ ꯇꯛꯁꯤꯜꯂꯒꯅꯤ ꯍꯥꯏꯈꯤ꯫ और यहाँ की विलेज काउंसिल किस तरीके से विकास कर रही है, कहीं कोई खामी नहीं हो, कहीं कोई कमी नहीं हो, हम उसको देखने के लिए आए हैं। हमारी केंद्र की दी हुई ग्रांट जिसकी यूसी स्टेट नहीं दे रही, उसको भी हम लेने के लिए आए हैं। कुछ यूसी हमारी पेंडिंग है और 14 फाइनेंस कमीशन के अंदर केंद्र सरकार ने मणिपुर स्टेट को 377 करोड़ रुपए का देने का प्रावधान रखा है। पंचायती राज व्यवस्था में 377 करोड़ रुपए जब खर्च होंगे तो मणिपुर का विकास होगा। मैं यही आह्वान करने के लिए आया हूँ। ꯀꯣꯟꯁꯇꯤꯇ꯭ꯌꯨꯁꯟ ꯑꯍꯨꯝꯃꯛꯁꯤꯃꯛꯇꯗ ꯁꯣꯂꯤꯗ ꯃꯦꯖꯣꯔꯤꯇꯤ ꯐꯪꯒꯗ꯭ꯔꯥ ꯍꯥꯏꯕꯁꯤ ꯌꯥꯝꯅ ꯍꯪꯅꯤꯡꯉꯥꯏ ꯑꯣꯏꯕ ꯑꯃꯗꯤ ꯌꯥꯝꯅ ꯈꯟꯊꯅꯤꯡꯉꯥꯏ ꯑꯣꯏꯕ ꯋꯥꯐꯝ ꯑꯃꯅꯤ꯫ ꯀꯦꯃꯦꯔꯥ ꯄꯔꯁꯟ ꯑꯖꯤꯠꯀ ꯂꯣꯏꯅꯅ ꯄꯥꯎꯗꯝꯖꯔꯤꯕ ꯅꯣꯔꯦꯟ ꯅꯤꯉꯝꯕꯝ, ISTV news. Khuman Lampak football practice field ꯑꯃꯗꯤ ꯍꯣꯀꯤ ꯄ꯭ꯔꯦꯛꯇꯤꯁ ꯐꯤꯜꯗ ꯆꯠꯊꯔꯤꯕ ꯏꯝꯐꯥꯜ ꯏꯁ ꯁꯨꯕ꯭ꯔꯇꯣ ꯃꯨꯈꯔꯖꯤ ꯐꯨꯠꯕꯣꯜ ꯇꯨꯔꯅꯥꯃꯦꯟꯠꯀꯤ ꯆꯍꯤ 14 ꯃꯈꯥꯒꯤ ꯐꯥꯏꯅꯦꯜꯗ ꯄꯣꯏꯔꯧ ꯈꯣꯡꯖꯦꯜ ꯍꯥꯏ ꯁ꯭ꯀꯨꯜ ꯑꯃꯗꯤ ꯄ꯭ꯔꯥꯏꯝ ꯔꯣꯁ ꯏꯪꯂꯤꯁ ꯁ꯭ꯀꯨꯜ ꯑꯅꯤꯅ ꯐꯥꯏꯅꯦꯜꯗ ꯊꯦꯡꯅꯔꯒꯅꯤ꯫ ꯆꯍꯤ 14 ꯃꯈꯥꯒꯤ ꯅꯨꯄꯥ ꯃꯆꯥꯒꯤ ꯇꯤꯝ 18ꯅ ꯄꯨꯟꯅ ꯁꯔꯨꯛ ꯌꯥꯗꯨꯅ ꯆꯠꯊꯔꯛꯈꯤꯕ ꯇꯨꯔꯅꯥꯃꯦꯟꯠ ꯑꯁꯤꯒꯤ ꯑꯍꯥꯟꯕ ꯁꯦꯃꯤꯐꯥꯏꯅꯦꯜ ꯃꯦꯆꯇ ꯄꯣꯏꯔꯧ ꯈꯣꯡꯖꯦꯜ ꯍꯥꯏ ꯁ꯭ꯀꯨꯜꯅ ꯑꯦꯐ꯭ꯔꯣꯁ ꯍꯥꯌꯔ ꯁꯦꯀꯦꯟꯗꯔꯤ ꯁ꯭ꯀꯨꯜꯕꯨ ꯄꯥꯟꯁꯤꯜ 3-1ꯗ ꯊꯣꯏꯗꯨꯅ ꯐꯥꯏꯅꯦꯜ ꯆꯪꯈꯤꯕꯅꯤ꯫ ꯄꯣꯏꯔꯧ ꯈꯣꯡꯖꯦꯜꯒꯤ ꯃꯥꯏ ꯄꯥꯛꯄꯒꯤ ꯒꯣꯜꯁꯤꯡ ꯑꯗꯨ ꯇꯤꯝ ꯑꯁꯤꯒꯤ ꯑꯦꯟ ꯔꯕꯤ, ꯑꯦꯜ ꯒꯣꯒꯧ ꯑꯃꯗꯤ ꯄꯤ ꯍꯦꯔꯣꯖꯤꯠꯅ ꯃꯦꯆꯀꯤ ꯃꯤꯅꯤꯠ 15, 31 ꯑꯃꯗꯤ ꯑꯅꯤꯁꯨꯕ ꯍꯥꯐꯀꯤ ꯑꯍꯥꯟꯕ ꯃꯤꯅꯤꯠꯇ ꯆꯟꯈꯤꯕꯅꯤ꯫ ꯃꯥꯏꯊꯤꯍꯧꯔꯕ ꯑꯦꯐ꯭ꯔꯣꯁ ꯍꯥꯌꯔ ꯁꯦꯀꯦꯟꯗꯔꯤ ꯁ꯭ꯀꯨꯜꯒꯤ ꯑꯃꯠꯇ ꯉꯥꯏꯔꯕ ꯒꯣꯜ ꯑꯗꯨꯅ ꯃꯦꯆꯀꯤ ꯑꯍꯥꯟꯕ ꯃꯤꯅꯤꯠꯇ ꯅꯋꯥꯖꯅ ꯆꯟꯈꯤꯕꯅꯤ꯫ ꯑꯅꯤꯁꯨꯕ ꯁꯦꯃꯤꯐꯥꯏꯅꯦꯜ ꯃꯦꯆꯇ ꯄ꯭ꯔꯥꯏꯝ ꯔꯣꯁ ꯏꯪꯂꯤꯁ ꯁ꯭ꯀꯨꯜꯅ ꯀꯩꯕꯤ ꯍꯥꯏ ꯁ꯭ꯀꯨꯜꯕꯨ ꯄꯥꯟꯁꯤꯜ 8-1ꯗ ꯃꯥꯏꯊꯤꯕ ꯄꯤꯈꯤ꯫ ꯄ꯭ꯔꯥꯏꯝ ꯔꯣꯁꯀꯤ ꯒꯣꯜꯁꯤꯡ ꯑꯗꯨ ꯇꯤꯝ ꯑꯁꯤꯒꯤ ꯁꯥꯏꯐꯨꯅ ꯒꯣꯜ ꯑꯍꯨꯝ, ꯑꯦꯝ.ꯗꯤ. ꯇꯥꯂꯤꯝꯅ ꯒꯣꯜ ꯑꯅꯤ, ꯇꯥꯡꯃꯤꯂꯥꯟꯁ ꯑꯃꯗꯤ ꯑꯦꯝ.ꯗꯤ. ꯑꯕꯗꯨꯜꯅ ꯒꯣꯜ ꯑꯃꯃꯝ ꯆꯟꯈꯤ꯫ ꯃꯥꯏꯊꯤꯍꯧꯔꯕ ꯀꯩꯕꯤ ꯍꯥꯏ ꯁ꯭ꯀꯨꯜꯒꯤ ꯑꯃꯠꯇ ꯉꯥꯏꯔꯕ ꯒꯣꯜ ꯑꯗꯨ ꯑꯦꯟ ꯏꯁꯂꯦꯟꯅ ꯆꯟꯈꯤꯕꯅꯤ꯫ ꯇ꯭ꯔꯤꯅꯥꯃꯨꯜ ꯀꯪꯒ꯭ꯔꯦꯁ ꯃꯅꯤꯄꯨꯔꯒꯤ ꯚꯥꯏꯁ ꯄ꯭ꯔꯁꯤꯗꯦꯟꯠ ꯑꯦꯝ.ꯑꯥꯏ. ꯈꯥꯟꯅ Manipur State Power Distribution Company Limitedꯀꯤ ꯃꯇꯦꯡꯒ ꯂꯣꯏꯅꯅ ꯀꯩꯔꯥꯎ ꯃꯛꯇꯤꯡꯗ ꯀꯤꯂꯣꯋꯥꯠ 63ꯒꯤ ꯇ꯭ꯔꯥꯟꯁꯐꯣꯔꯃꯔ, ꯎꯔꯨꯐ ꯀꯥꯡꯊꯛꯇ ꯀꯤꯂꯣꯋꯥꯠ 25ꯒꯤ ꯇ꯭ꯔꯥꯟꯁꯐꯣꯔꯃꯔ ꯈꯤꯟꯕꯒ ꯂꯣꯏꯅꯅ ꯏꯂꯦꯛꯇ꯭ꯔꯤꯛ ꯄꯣꯁꯠꯁꯤꯡ ꯌꯨꯡꯕ ꯑꯃꯗꯤ ꯋꯥꯌꯔ ꯇꯤꯡꯕꯒꯤ ꯊꯕꯛ ꯍꯧꯈ꯭ꯔꯦ꯫ ꯈꯣꯡꯊꯥꯡ ꯑꯁꯤꯅ ꯄ꯭ꯔꯖꯥꯁꯤꯡꯗ ꯃꯩ ꯐꯪꯍꯟꯅꯕ ꯉꯝꯂꯒꯅꯤ ꯍꯥꯏꯅ ꯑꯦꯝ.ꯑꯥꯏ. ꯈꯥꯟꯅ ꯐꯣꯡꯗꯣꯔꯛꯂꯤ꯫ ꯃꯇꯨꯡꯗꯁꯨ ꯑꯋꯥꯠꯄ ꯂꯩꯍꯧꯔꯤꯕ ꯈꯨꯗꯤꯡꯃꯛꯁꯤ ꯑꯩꯈꯣꯏꯒꯤ MSPDCLꯒꯤ ꯑꯣꯐꯤꯁꯥꯔ ꯑꯃꯁꯨꯡ ꯑꯣꯐꯤꯁꯤꯌꯦꯜꯁꯤꯡꯅ ꯀꯩꯔꯥꯎ ꯀꯦꯟꯗ꯭ꯔꯒꯤ ꯈꯜꯂꯒ ꯄꯤꯕꯤꯅꯅꯕ ꯑꯄꯤꯜ ꯇꯧꯖꯔꯤ꯫ ꯂꯣꯏꯁꯤꯜꯂꯛꯄꯗ ꯃꯔꯨꯑꯣꯏꯕ ꯄꯥꯎꯁꯤꯡ ꯑꯃꯨꯛ ꯍꯟꯅ ꯄꯤꯖꯔꯤ꯫ 14ꯁꯨꯕ The Great June Uprising and Unity Dayꯒꯤ ꯊꯧꯔꯝ ꯑꯃꯨꯀꯣ ꯑꯃꯗꯤ UCMꯅ ꯁꯤꯟꯗꯨꯅ ꯀꯩꯀꯨꯄꯥꯠꯇ ꯄꯥꯡꯊꯣꯛꯂꯤ꯫ ꯍꯧꯖꯤꯛꯀꯤꯗꯤ ISTVꯅ ꯄꯤꯖꯕ ꯄꯥꯎ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛ ꯍꯟꯅ ꯈꯨꯔꯨꯝꯖꯔꯤ꯫